ꯑꯩꯈꯣꯏꯒꯤ ꯂꯛꯈꯤꯄꯨꯔ ꯁꯕ ꯗꯤꯕꯤꯖꯟꯒꯤ ꯃꯅꯨꯡ ꯆꯟꯅ ꯂꯩꯈ꯭ꯔꯕ ꯀꯞꯇꯥꯟꯄꯨꯔ 16ꯒꯤ ꯏꯆꯥ ꯈꯣꯟꯗ꯭ꯔꯥꯝ ꯂꯩꯀꯥꯏꯒꯤ ꯏꯃꯥ ꯃꯩꯔꯥ ꯄꯥꯏꯕꯤꯁꯤꯡ ꯂꯣꯏꯅꯅ ꯚꯤꯗꯤꯄꯤ ꯋꯥꯀꯔꯁꯤꯡ ꯑꯃꯗꯤ ꯁꯦꯜꯐ ꯍꯦꯜꯞ ꯒ꯭ꯔꯨꯞ ꯀꯥꯡꯕꯨꯁꯤꯡꯒ ꯂꯣꯏꯅꯅ ꯈꯨꯟꯖꯥꯁꯤꯡꯒꯤ ꯃꯤꯄꯨꯝ ꯈꯨꯗꯤꯡꯃꯛ ꯊꯣꯔꯛꯇꯨꯅ ꯑꯩꯈꯣꯏ ꯉꯁꯤ ꯃꯩꯔꯥꯒꯤ ꯑꯣꯏꯕ ꯄꯤꯁ ꯔꯦꯂꯤ ꯑꯃ ꯆꯠꯂꯤꯕꯁꯦ ꯃꯅꯤꯄꯨꯔꯗ ꯍꯧꯈꯤꯕ ꯇꯥꯡ 3 ꯌꯨꯝꯁꯀꯩꯁ ꯅꯨꯃꯤꯠꯇ ꯌꯥꯝꯅ ꯂꯥꯏꯕꯛ ꯊꯤꯕ ꯊꯧꯗꯣꯛ ꯑꯃ ꯊꯣꯛꯈꯤꯕꯗ ꯊꯋꯥꯏꯅ ꯄꯣꯟꯊꯥ ꯑꯣꯏꯈ꯭ꯔꯕ ꯃꯌꯥꯝ ꯑꯃ ꯌꯥꯎꯔꯤ ꯃꯈꯣꯏ ꯃꯌꯥꯝꯒꯤ ꯊꯋꯥꯏꯒꯤ ꯃꯤꯔꯦꯜ ꯑꯗꯨꯅ ꯂꯩꯔꯩꯕꯥꯛꯇ ꯏꯪꯅ ꯆꯤꯛꯅ ꯂꯩꯔꯨꯅꯕꯒꯤꯗꯃꯛꯇ ꯑꯩꯈꯣꯏ ꯃꯌꯥꯝ ꯄꯤꯁ ꯔꯦꯂꯤꯁꯦ ꯆꯠꯆꯕꯅꯤ ꯑꯗꯣ ꯃꯅꯤꯄꯨꯔꯗ ꯑꯁꯤꯒꯨꯝꯕ ꯊꯧꯗꯣꯛꯁꯦ ꯃꯇꯨꯡꯗ ꯑꯃꯨꯛ ꯍꯟꯅ ꯊꯣꯛꯄꯤꯗꯅꯕ ꯚꯥꯔꯠ ꯁꯔꯀꯥꯔ ꯑꯃꯗꯤ ꯃꯅꯤꯄꯨꯔ ꯁꯔꯀꯥꯔꯒꯤ ꯃꯐꯝꯗ ꯑꯩꯈꯣꯏ ꯃꯌꯥꯝꯒꯤ ꯅꯨꯄꯤ ꯀꯥꯡꯕꯨ ꯃꯌꯥꯝ ꯂꯨꯞꯇꯒꯤ ꯑꯩꯈꯣꯏꯅ ꯏꯀꯣꯛꯅꯣꯟꯅ ꯑꯁꯤ ꯌꯥꯝ ꯑꯊꯨꯕ ꯃꯇꯝꯗ ꯅꯦꯅꯥ ꯇꯥꯕ ꯃꯐꯝ ꯑꯃ ꯑꯣꯏꯍꯟꯅꯕꯒꯤꯗꯃꯛꯇ ꯍꯥꯏꯖꯔꯤ